ꯀꯣꯃꯦꯟꯗꯤ ꯄꯥꯕ ꯈꯖꯤꯛꯇꯪ ꯅꯨꯡꯉꯥꯏꯔꯔꯣꯏ, ꯃꯌꯥꯝ ꯋꯥꯔꯧꯕꯤꯕ ꯌꯥꯗꯦ꯫ ꯉꯁꯤꯁꯤ ꯌꯥꯝꯅ ꯕꯤꯖꯤ ꯅꯨꯃꯤꯠꯅꯤꯀꯣ, ꯑꯩꯒꯤ ꯅꯨꯡꯁꯤꯖꯔꯕ ꯁꯕꯁꯀ꯭ꯔꯥꯏꯕꯔ ꯃꯈꯩ꯫ ꯑꯗꯣ ꯑꯗꯨꯝ ꯕꯤꯖꯤ ꯑꯣꯏꯔꯁꯨ ꯑꯗꯨꯝ ꯂꯥꯏꯚꯁꯦ ꯃꯆꯥ ꯑꯃꯈꯛꯇꯪ ꯇꯧꯖꯔꯝꯒꯦ ꯍꯥꯏꯅ ꯊꯣꯛꯆꯔꯛꯄꯅꯤ꯫ ꯅꯨꯃꯤꯠꯁꯤꯁꯨ ꯐꯨꯖꯜꯂꯦ ꯃꯤꯠꯇ꯫ ꯁꯐꯔꯅꯤ ꯃꯌꯥꯝ꯫ ꯁꯐꯔ ꯍꯥꯏꯕꯗꯤ ꯑꯦꯌꯥꯔꯄꯣꯔꯠꯇ ꯆꯠꯂꯤꯕꯅꯤ꯫ ꯑꯅꯤꯔꯛ ꯆꯠꯀꯅꯤꯕꯅꯤ, ꯍꯧꯖꯤꯛ ꯑꯃ, ꯍꯣꯔꯦꯟ ꯅꯨꯡꯗꯥꯡꯒꯤ ꯄꯨꯡ 9ꯗ ꯑꯃꯒ꯫ ꯇ꯭ꯔꯤꯞ ꯑꯅꯤꯅꯤ꯫ ꯑꯗꯨ ꯌꯥꯝꯅ ꯀꯩꯅꯣꯝ ꯑꯣꯏꯕ, ꯕ꯭ꯔꯦꯀꯤꯡ ꯑꯣꯏꯕ ꯄꯥꯎ ꯑꯃ ꯂꯥꯛꯏꯌꯦ, ꯑꯗꯨꯒꯤ ꯑꯩꯅ ꯊꯣꯛꯂꯛꯄꯅꯤ꯫ ꯔꯤꯀ꯭ꯋꯦꯁꯄꯨꯗꯤ ꯇꯧꯔꯤ ꯃꯌꯥꯝ ꯆꯪꯗꯅ ꯍꯧꯖꯤꯛꯀꯤ ꯃꯈꯣꯏꯒꯤ ꯒꯖꯥꯗ ꯂꯥꯟ ꯂꯦꯞꯈꯤꯕ ꯀꯥꯡꯂꯨꯞ, ꯒꯖꯥꯗ ꯁꯤꯁꯐꯥꯌꯔ ꯇꯧꯍꯟꯈꯤꯕ ꯀꯥꯡꯂꯨꯞ, ꯃꯁꯔ ꯑꯣꯏꯒꯦꯔꯥ, ꯀꯇꯔ ꯑꯣꯏꯒꯦꯔꯥ, ꯏꯖꯤꯞ ꯑꯣꯏꯒꯦꯔꯥ, ꯑꯗꯨꯃꯥꯏꯒꯤ ꯃꯊꯛꯇ ꯌꯥꯝꯅ ꯀꯟꯅ ꯔꯤꯀ꯭ꯋꯦꯁ ꯇꯧꯔꯤ꯫ ꯑꯗꯨꯒ ꯃꯤꯑꯣꯏ ꯈꯔꯁꯨ ꯐꯥꯈꯤꯕꯒꯤ ꯄꯥꯎꯁꯦ, ꯍꯃꯥꯁꯀꯤ ꯑꯣꯏꯕ ꯃꯤꯑꯣꯏ ꯈꯔ, ꯂꯥꯟꯃꯤ ꯈꯔꯁꯨ ꯍꯧꯖꯤꯛꯀꯤ ꯔꯥꯐꯥꯒꯤ ꯇꯔꯅꯦꯜ ꯃꯈꯥꯁꯤꯗ, ꯂꯩꯕꯥꯛ ꯃꯈꯥꯁꯤꯗ ꯃꯤ 200ꯔꯣꯝ ꯄꯟꯗꯅ ꯂꯩꯕꯒꯤ ꯋꯥꯅꯤꯀꯣ꯫ ꯃꯤ 200ꯔꯣꯝ ꯑꯩꯈꯣꯏꯒꯤ ꯇꯔꯅꯦꯜ ꯃꯅꯨꯡꯁꯤꯗ ꯄꯟꯗꯅ ꯂꯩꯕ ꯂꯥꯟꯃꯤ, ꯑꯗꯨꯒꯨꯝꯕꯒꯤ ꯄꯥꯎ ꯑꯃꯁꯨ ꯂꯥꯛꯏ꯫ ꯑꯗꯨꯅ ꯃꯔꯝ ꯑꯣꯏꯔꯒ ꯂꯥꯏꯚꯁꯦ ꯑꯩꯅ ꯊꯣꯛꯆꯔꯛꯄꯅꯤ꯫ ꯅꯨꯡꯊꯤꯜ ꯑꯣꯏꯔꯞ ꯃꯇꯝꯕꯨꯗꯤ ꯆꯥꯗꯦ, ꯑꯩ ꯈꯪꯉꯤ꯫ ꯑꯗꯨ ꯂꯧꯔꯥꯡ ꯃꯆꯥꯗ ꯂꯥꯏꯚ ꯊꯣꯛꯂꯛꯄꯁꯤ ꯉꯝꯒꯅꯤ ꯍꯥꯏꯕ ꯑꯩ ꯊꯥꯖꯗ꯭ꯔꯕ꯫ ꯑꯗꯨꯅ ꯃꯔꯝ ꯑꯣꯏꯔꯒ ꯑꯩꯁꯦ ꯍꯧꯖꯤꯛ ꯊꯣꯛꯆꯔꯛꯄꯅꯤ꯫ ꯃꯊꯛꯀꯤ ꯀꯩꯅꯣꯁꯦ ꯑꯝꯇꯪ ꯍꯥꯡꯗꯣꯛꯇꯅ ꯌꯦꯡꯕ ꯅꯨꯡꯉꯥꯏꯇ꯭ꯔꯦ꯫ ꯍꯦꯛꯇ ꯃꯊꯛꯂꯣꯝꯗꯩ ꯉꯥꯜꯂꯗꯤ ꯀꯩꯅꯣꯝ ꯇꯧꯏ ꯍꯥꯏꯅ꯫ ꯍꯥꯡꯗꯣꯛꯄꯁꯤꯁꯨ ꯅꯥꯀꯜ ꯑꯝꯇ ꯍꯥꯡꯗꯣꯔꯛꯂꯦ, ꯀꯔꯤꯒꯤꯅꯣ ꯈꯪꯗꯦ꯫ ꯍꯥꯡꯉꯗꯤ ꯂꯣꯏꯅ ꯍꯥꯡꯈ꯭ꯔꯣ ꯑꯗꯨꯅ꯫ ꯑꯗꯨ ꯌꯥꯝꯅ ꯅꯨꯡꯉꯥꯏꯇꯦ꯫ ꯑꯁꯤꯗ ꯃꯈꯣꯏꯅ ꯔꯤꯀ꯭ꯋꯦꯁꯁꯦ ꯃꯥꯏꯀꯩ ꯃꯔꯤꯗꯒꯤ ꯍꯧꯖꯤꯛ ꯇꯧꯔꯤꯀꯣ꯫ ꯃꯈꯣꯏꯒꯤ ꯃꯀꯣꯛ ꯆꯤꯡꯕ ꯃꯈꯩꯅꯁꯨ ꯁꯤꯁꯐꯥꯌꯔꯁꯤ ꯑꯣꯏꯈ꯭ꯔꯕꯅꯤꯅ ꯉꯁꯥꯏꯒꯤ ꯂꯥꯟꯃꯤ ꯇꯔꯅꯦꯜ ꯃꯅꯨꯡꯗ ꯃꯤ 200ꯒꯤ ꯃꯊꯛꯇꯅꯤ꯫ ꯑꯁꯤꯗ ꯏꯖꯔꯥꯌꯦꯜꯒꯤ ꯄꯥꯎ ꯈꯔꯗꯅꯕꯨ ꯃꯈꯣꯏ ꯇꯔꯅꯦꯜꯗꯨꯗꯩ ꯊꯣꯛꯂꯒ ꯆꯦꯜꯕ ꯀꯥꯟꯗ ꯃꯤꯑꯣꯏ ꯃꯉꯥ ꯑꯃꯁꯨ ꯀꯩꯅꯣꯝ ꯇꯧꯕꯒꯤ, ꯑꯩꯈꯣꯏꯒꯤ ꯃꯈꯣꯏꯅ ꯀꯥꯞꯇꯨꯅ ꯍꯥꯠꯈꯤꯕ, ꯑꯗꯨꯗꯩꯗꯤ ꯃꯤꯑꯣꯏ ꯅꯤꯄꯥꯜ ꯑꯃꯅꯕꯨ ꯐꯥꯈꯤꯕꯒꯤ ꯄꯥꯎ ꯑꯃꯁꯨ ꯂꯥꯛꯑꯦꯕ꯫ ꯐꯣꯟ ꯑꯃ ꯂꯥꯛꯇꯅ ꯈꯖꯤꯛꯇꯪ ꯕꯦꯔꯥ ꯑꯃ ꯀꯥꯔꯨꯔꯦ, ꯃꯌꯥꯝ ꯋꯥꯔꯧꯕꯤꯕ ꯌꯥꯗꯦ꯫ ꯑꯗꯨꯗꯩꯗꯤ ꯍꯣꯡꯀꯣꯡꯗ ꯃꯤ 40ꯒꯤ ꯃꯊꯛꯇ, ꯃꯤ 40ꯒꯤ ꯃꯊꯛꯇ ꯃꯈꯣꯏꯒꯤ ꯔꯦꯁꯤꯗꯦꯟꯇꯦꯜ ꯕꯤꯜꯗꯤꯡ ꯑꯍꯨꯝꯅꯤꯀꯣ ꯃꯩ ꯆꯥꯛꯏꯁꯦ꯫ ꯌꯥꯝ ꯁꯥꯊꯤꯅ ꯆꯥꯛꯑꯝꯅꯤ, ꯌꯥꯝ ꯁꯥꯊꯤꯅ ꯆꯥꯛꯑꯝꯅꯤ꯫ ꯑꯗꯨꯅ ꯃꯔꯝ ꯑꯣꯏꯔꯒ ꯌꯥꯝ ꯁꯥꯊꯤꯅ ꯑꯩꯈꯣꯏꯒꯤ ꯄꯕ꯭ꯂꯤꯛ ꯂꯩꯕ ꯃꯐꯝ ꯑꯗꯨꯁꯨ ꯌꯥꯝ ꯀꯟꯅ ꯍꯣꯠꯅꯔꯤ ꯍꯧꯖꯤꯛꯁꯨ ꯆꯥꯛꯂꯤ ꯃꯐꯝꯗꯨꯗ꯫ ꯑꯁꯤꯃ ꯂꯩꯔꯦ꯫ ꯑꯗꯩꯗꯤ ꯍꯧꯖꯤꯛ ꯅꯨꯡꯉꯥꯏꯇꯕ ꯕ꯭ꯔꯦꯛ ꯑꯣꯏꯕ ꯄꯥꯎ ꯍꯥꯏꯕꯨ ꯍꯧꯖꯤꯛꯀꯤ ꯒꯖꯥꯒꯤ ꯑꯣꯏꯔꯤꯁꯦ, ꯔꯥꯐꯥꯗ, ꯔꯥꯐꯥ ꯃꯅꯨꯡꯒꯤ ꯋꯥꯅꯤꯀꯣ꯫ ꯑꯁꯤꯗ ꯃꯃꯥꯡꯉꯩꯗꯕꯨꯗꯤ ꯏꯖꯔꯥꯌꯦꯜꯒꯤ ꯇꯔꯞꯇꯒꯤ ꯍꯥꯏꯈꯤ ꯃꯈꯣꯏꯗꯨ ꯊꯣꯛꯍꯜꯂꯣꯏ ꯍꯥꯏꯅ꯫ ꯑꯗꯣ ꯍꯧꯖꯤꯛ ꯍꯃꯥꯁꯀꯤ ꯇꯔꯞꯇꯒꯤ ꯄ꯭ꯔꯦꯁꯔ ꯇꯧꯔꯤꯁꯤꯅꯕꯨ ꯃꯤ ꯃꯈꯩꯗꯨ ꯑꯦꯅꯤ ꯍꯥꯎ ꯇꯧꯗꯅ ꯃꯈꯣꯏꯗꯨ ꯇꯔꯅꯦꯜꯗꯒꯤ ꯊꯣꯛꯄꯒꯤ ꯂꯝꯕꯤ ꯄꯤꯕ, ꯑꯗꯨꯅꯕꯨ ꯍꯧꯖꯤꯛ ꯃꯈꯣꯏꯅ ꯆꯥꯞ ꯇꯧꯔꯤꯁꯦ꯫ ꯍꯃꯥꯁꯀꯤ ꯍꯧꯖꯤꯛꯀꯤ ꯂꯥꯟꯃꯤꯒꯤ ꯇꯔꯞꯇꯒꯤ ꯃꯈꯣꯏꯅ ꯍꯥꯏꯔꯤꯁꯦ ꯑꯁꯤꯅꯕ꯫ ꯑꯗꯣ ꯍꯧꯖꯤꯛꯐꯥꯎ ꯄꯥꯎꯕꯨꯗꯤ ꯃꯥꯏꯀꯩ ꯃꯔꯤꯗ ꯃꯈꯣꯏꯒꯤ ꯍꯧꯖꯤꯛꯀꯤ ꯁꯤꯁꯐꯥꯌꯔ ꯇꯧꯍꯜꯕ ꯃꯈꯩꯁꯤꯗ ꯄꯥꯎꯗꯨꯗꯤ ꯌꯧꯈ꯭ꯔꯕꯅꯤꯀꯣ꯫ ꯑꯗꯨꯃꯛꯄꯨ ꯋꯥꯔꯤ ꯁꯥꯟꯅꯔꯤ ꯃꯥꯜꯂꯦ ꯃꯈꯣꯏ ꯃꯅꯨꯡꯗ꯫ ꯃꯥꯗ꯭ꯔꯦ ꯁꯣꯝꯗꯅꯕꯨ ꯂꯦꯕꯅꯟꯒꯤ ꯄꯥꯎ ꯈꯔ ꯑꯃꯒ ꯂꯥꯛꯏ꯫ ꯂꯦꯕꯅꯟꯒꯤ ꯄꯥꯎꯁꯤꯅꯕꯨ, ꯂꯦꯕꯅꯟꯒꯤ ꯍꯥꯏꯔꯤꯁꯤꯅꯕꯨ ꯍꯤꯖꯕꯨꯜꯂꯥ ꯂꯩꯔꯒ ꯂꯦꯕꯅꯟ ꯂꯩꯁꯤꯅꯤ, ꯍꯤꯖꯕꯨꯜꯂꯥ ꯂꯩꯇ꯭ꯔꯗꯤ ꯂꯦꯕꯅꯟ ꯂꯩꯇꯦ ꯁꯤꯅꯤ꯫ ꯑꯗꯨꯒ ꯂꯦꯕꯅꯟꯕꯨ ꯉꯥꯛ ꯁꯦꯜꯂꯤꯁꯤꯁꯨ ꯃꯌꯥꯝ ꯁꯤꯝꯁꯨ ꯈꯪꯉꯨ, ꯁꯥꯎꯠ ꯂꯦꯕꯅꯟ ꯍꯧꯖꯤꯛꯀꯤ ꯏꯖꯔꯥꯌꯦꯜꯒ ꯊꯪꯅꯕ ꯕꯣꯔꯗꯔꯁꯦ, ꯁꯤꯗ ꯂꯦꯕꯅꯟꯕꯨ ꯉꯥꯛꯏꯁꯤ ꯍꯤꯖꯕꯨꯜꯂꯥꯅꯅꯤ꯫ ꯖꯤꯁ ꯗꯤꯟ ꯍꯤꯖꯕꯨꯜꯂꯥꯅ ꯑꯁꯤꯒꯤ ꯃꯐꯝ ꯍꯥꯏ ꯊꯥꯗꯣꯛꯇꯅ, ꯃꯗꯨꯗꯩꯗꯤ ꯑꯩꯈꯣꯏꯒꯤ ꯈꯨꯠꯁꯨ ꯈꯨꯠꯂꯥꯏ ꯊꯥꯗꯣꯛꯇꯅ ꯁꯔꯦꯟꯗꯔ ꯇꯧꯈꯤꯕ ꯅꯨꯃꯤꯠꯇ ꯂꯦꯕꯅꯟꯁꯤꯁꯨ ꯏꯖꯔꯥꯌꯦꯜꯅ ꯂꯧꯁꯤꯟꯈꯤꯗꯧꯔꯤꯕꯅꯤ꯫ ꯖꯤꯁ ꯇꯔꯥ ꯍꯧꯖꯤꯛ ꯒꯥꯖꯥꯗ ꯇꯨꯀ꯭ꯔꯥ ꯇꯨꯀ꯭ꯔꯥ ꯇꯧꯔꯤꯕ ꯍꯥꯏ ꯑꯩꯒꯤ ꯐꯤꯕꯝꯗ ꯇꯧꯈꯤꯗꯧꯔꯤꯕꯅꯤ꯫ ꯑꯗꯨꯅ ꯂꯦꯕꯅꯟꯒꯤ ꯃꯈꯣꯏꯒꯤ ꯄ꯭ꯔꯁꯤꯗꯦꯟ ꯃꯤꯅꯤꯁꯇꯔꯗꯨꯅ ꯍꯥꯏꯔꯤꯁꯤꯅꯕꯨ ꯍꯤꯖꯕꯨꯜꯂꯥꯁꯤ ꯂꯦꯕꯅꯟꯒꯤ ꯙꯔꯀꯟꯅꯤ ꯁꯤꯅꯤ, ꯗꯤꯜꯅꯤ ꯁꯤꯅꯤ꯫ ꯂꯧꯊꯣꯛꯄ ꯌꯥꯔꯣꯏꯁꯤꯅꯤ, ꯊꯥꯗꯣꯛꯄ ꯌꯥꯔꯣꯏꯁꯤꯅꯦꯕ ꯍꯥꯏꯔꯤꯁꯦ꯫ ꯑꯗꯨꯅꯤ ꯏꯆꯤꯟ ꯏꯅꯥꯎꯁꯤꯡ, ꯄꯥꯎ ꯍꯥꯏꯕꯨ ꯍꯧꯖꯤꯛ ꯅꯍꯥꯛꯀꯤ ꯑꯩꯅ ꯂꯥꯏꯚ ꯃꯤꯅꯤꯠ 5-10 ꯊꯣꯛꯂꯛꯏꯁꯦ, ꯑꯁꯤꯒꯤ ꯄꯥꯎꯁꯦ ꯑꯩ ꯇꯝꯖꯔꯝꯒꯦ ꯍꯥꯏꯅ ꯃꯌꯥꯝꯗ ꯅꯨꯡꯉꯥꯏꯇꯦ꯫ ꯁꯦꯡꯅ ꯍꯥꯏꯕꯗ ꯋꯦꯁ ꯕꯦꯡꯗꯁꯨ ꯌꯥꯝꯅ ꯀꯟꯅ ꯖꯨꯂꯨꯝ ꯇꯧꯔꯤ, ꯄꯕ꯭ꯂꯤꯛ ꯃꯈꯩꯒꯤ ꯃꯊꯛꯇ꯫ ꯑꯁꯨꯝ ꯇꯧꯗꯅ ꯍꯧꯖꯤꯛ ꯃꯐꯝ ꯃꯐꯝꯗ ꯌꯍꯨꯗꯤ ꯏꯖꯔꯥꯌꯦꯂꯤ ꯃꯈꯩꯁꯤꯅ ꯌꯥꯝ ꯀꯟꯅ ꯐꯤꯂꯤꯁꯇꯤꯅꯤꯒꯤ ꯃꯊꯛꯇ ꯖꯨꯂꯨꯝ ꯇꯧꯕ ꯑꯁꯤꯅꯤ ꯍꯧꯖꯤꯛꯀꯤ ꯄꯥꯎ ꯍꯥꯏꯕꯕꯨ, ꯏꯇꯥꯎ ꯃꯌꯥꯝ꯫ ꯑꯗꯨ ꯒꯥꯔꯤ ꯊꯧꯔꯤꯕꯅꯤꯅ ꯅꯨꯡꯉꯥꯏꯔꯔꯣꯏ ꯑꯩꯁꯤ꯫ ꯃꯦꯁꯦꯖꯁꯤꯁꯨ ꯄꯥꯕ ꯉꯝꯗ꯭ꯔꯕꯅꯤꯅ ꯎꯄꯥꯏ ꯂꯩꯇꯦ꯫ ꯚꯥꯏ, ꯄꯟꯕ ꯍꯥꯏꯔꯤꯁꯤ ꯀꯔꯤꯅꯣ? ꯄꯟꯕ ꯍꯥꯏꯔꯤꯁꯤ ꯀꯔꯤꯅꯣ ꯍꯥꯏꯔꯤꯁꯦ ꯑꯩ ꯒ꯭ꯌꯥꯟ ꯑꯃ ꯇꯥꯗ꯭ꯔꯦ, ꯏꯇꯥꯎ꯫ ꯀꯔꯤ ꯍꯥꯏꯕꯅꯣ ꯒ꯭ꯌꯥꯟ ꯇꯥꯗ꯭ꯔꯦ꯫ ꯁꯤ ꯑꯩꯅ ꯊꯧꯖꯕ ꯒꯥꯔꯤꯗꯨꯅꯤ꯫ ꯁꯤꯅꯕꯨ ꯁꯥꯎꯗꯤ ꯑꯔꯕꯀꯤ ꯚ꯭ꯌꯨꯅꯤꯀꯣ, ꯏꯇꯥꯎ ꯃꯌꯥꯝ꯫ ꯌꯦꯡꯉꯣ, ꯁꯥꯎꯗꯤ ꯑꯔꯕꯀꯤ ꯚ꯭ꯌꯨꯁꯦ ꯐꯖꯗꯤ ꯐꯖꯕꯅꯤꯗ꯫ ꯃꯥꯏ ꯊꯣꯛꯄ꯫ 93 ꯁ꯭ꯄꯤꯗꯇꯅꯤ, 94, ꯁꯤ 110 ꯐꯥꯎ ꯊꯧꯕ ꯌꯥꯏ꯫ ꯑꯩꯈꯣꯏ ꯇꯂꯞ ꯇꯂꯞ ꯊꯧꯔꯤꯕꯅꯤ, ꯃꯇꯝꯕꯨꯗꯤ ꯋꯥꯠꯂꯤ ꯍꯥꯏꯅꯅꯦ꯫ ꯇꯂꯞ ꯇꯂꯞ ꯊꯧꯔꯤꯕꯅꯤ꯫ ꯑꯗꯨꯅꯤ ꯕ꯭ꯔꯣ ꯃꯌꯥꯝ, ꯍꯣꯔꯦꯟ ꯃꯇꯝ ꯁꯪꯉꯗꯤ ꯌꯦꯡꯒꯦ, ꯚꯤꯗꯤꯑꯣ ꯁꯦꯝꯂꯛꯄ ꯅꯝꯕ꯭ꯔꯥ ꯍꯥꯏꯅ ꯈꯟꯅꯁꯦ꯫ ꯊꯕꯛ ꯈꯔ ꯆꯤꯜꯂꯤ ꯃꯌꯥꯝ, ꯋꯥꯔꯧꯕꯤꯕ ꯌꯥꯗꯦ꯫ ꯁꯤ ꯍꯥꯏꯔꯒ ꯑꯗꯨꯝ ꯉꯁꯤꯒꯤ ꯂꯥꯏꯚꯁꯤ ꯁ꯭ꯋꯥꯏꯁꯤꯗ ꯇꯦꯟꯖꯟꯖꯔꯒꯦ꯫ ꯑꯁꯂꯥꯃꯨ ꯑꯂꯥꯏꯀꯨꯝ꯫